ꯌꯥꯝ ꯐꯖꯅ ꯍꯥꯎꯔꯦ ꯉꯥꯅꯨꯁꯦ, ꯃꯣꯔꯣꯛ ꯈꯔ ꯈꯔ ꯁꯥꯏ ꯁꯥꯏ ꯇꯧꯔꯒꯕꯀꯣ꯫ ꯑꯗꯨꯒ Good morning, guys. Welcome back to my channel. ꯃꯌꯥꯝ ꯅꯨꯡꯉꯥꯏꯕꯤꯔꯤꯅ ꯈꯜꯂꯤ꯫ ꯍꯧꯖꯤꯛ ꯆꯥ ꯊꯛꯑ ꯃꯇꯨꯡꯗꯀꯣ, ꯑꯩꯒ ꯑꯩ ꯅꯨꯄꯤꯒ ꯊꯕꯛ ꯑꯃꯇ ꯆꯠꯂꯨꯒꯦ ꯇꯧꯕꯅꯦ꯫ ꯄꯨꯡ 10ꯒ ꯁ꯭ꯋꯥꯏꯗꯗꯤ ꯑꯃꯨꯛ ꯑꯩꯒꯤ ꯅꯦꯠꯋꯥꯛꯀꯤ ꯄꯣꯠꯇ ꯂꯥꯛꯀꯗꯕ ꯂꯩ꯫ ꯂꯥꯛꯄꯁꯤꯗ ꯉꯁꯥꯏ ꯄꯩꯁꯥ ꯑꯣꯏꯅ, ꯀꯦꯁ ꯑꯣꯏꯅ ꯄꯤꯕ ꯑꯣꯏꯔꯗꯤ ꯐꯕ, ꯀꯦꯁ ꯑꯣꯏꯅ ꯁꯤꯗꯤ ꯄꯤꯕ ꯌꯥꯗ꯭ꯔꯦꯕ ꯃꯣꯏꯗꯗꯤ꯫ ꯑꯗꯨꯅ ꯑꯩꯈꯣꯏ ꯕꯥꯅ ꯇꯧꯔꯒꯗꯤ ꯑꯃꯨꯛ ꯍꯩꯔꯣꯏꯗꯕ ꯃꯥꯗꯤ꯫ ꯑꯗꯣ ꯑꯩ ꯍꯣꯔꯦꯟ ꯐꯣꯟ ꯇꯧꯔꯀꯥꯟꯗ ꯄꯥꯎ ꯐꯥꯎꯅꯔꯒ ꯑꯣꯏꯅ ꯇꯧꯅꯔꯒꯦ꯫ ꯑꯩꯅ ꯑꯥꯗꯒꯤ ꯄꯩꯁꯥ ꯀꯥꯞꯄꯁꯨ ꯀꯥꯞꯄꯛꯑꯒꯕꯀꯣ꯫ ꯅꯪ ꯇꯨꯝꯕ ꯅꯨꯡꯉꯥꯏꯕ꯭ꯔꯥ? ꯍꯥ? ꯅꯨꯡꯉꯥꯏꯌꯦ? ꯑꯍꯨꯝꯂꯛ꯫ ꯍꯥ? ꯑꯍꯨꯝꯂꯛ ꯍꯨꯃꯥꯡ ꯁꯧꯋꯦ꯫ ꯑꯍꯨꯝꯂꯛ ꯍꯨꯃꯥꯡ ꯁꯧꯋꯦ? ꯑꯩꯈꯣꯏ ꯍꯥꯠꯈꯤꯗꯣꯏꯅꯤ ꯍꯣꯔꯦꯟ꯫ ꯉꯔꯥꯡ ꯏꯆꯥꯅꯨꯄꯥꯁꯦ ꯑꯁꯣꯝꯗ ꯃꯄꯨ ꯍꯣꯏꯗ ꯇꯨꯝꯃꯨꯅꯦꯅ ꯆꯦꯟꯈꯤꯕ꯫ ꯑꯗꯨꯒꯤꯅꯤ ꯑꯩꯅ ꯍꯪꯉꯤꯁꯦ꯫ ꯄꯄꯥ꯫ ꯍꯥꯎ꯫ ꯑꯩꯒꯤ ꯁꯤꯒꯤ ꯇꯟꯁꯦ ꯐꯖꯕ ꯌꯦꯡꯉꯨ꯫ ꯄꯣꯁ ꯇꯥꯗ꯭ꯔꯥ? ꯇꯟ ꯍꯧꯕ ꯂꯣꯏꯔꯦ꯫ ꯁꯤꯁꯤꯅ ꯍꯧꯖꯤꯛꯀꯤ ꯇꯛꯈꯤꯕ ꯇꯟꯗꯣ꯫ ꯄꯣꯁ ꯇꯥꯗ꯭ꯔꯥ ꯁꯦꯞꯁꯦ? ꯆꯥꯔꯁꯤ꯫ ꯅꯠꯇꯦꯗ꯫ ꯄꯩꯈꯥ ꯂꯣꯏꯕ ꯃꯥꯏꯅ꯫ ꯂꯥꯛꯑꯦ꯫ ꯑꯩꯅ ꯄꯥꯊꯣꯛ꯫ ꯗꯦ꯫ ꯄꯣꯠꯇꯣ ꯂꯥꯛꯑꯅꯦꯕ꯫ ꯑꯩꯒꯤꯗꯨꯔꯣ? ꯑꯣꯛꯁꯤꯃꯤꯇꯔꯁꯨ, ꯑꯗꯒꯤ ꯅꯪꯒꯤ ꯀꯩꯅꯣꯗꯨꯁꯨ, ꯀꯣꯕꯔꯗꯨꯁꯨ꯫ ꯑꯗꯣ ꯑꯩꯗꯤ ꯆꯠꯊꯣꯛꯑꯅꯤꯅ꯫ ꯑꯗꯣ ꯑꯩꯉꯣꯟꯗ ꯐꯣꯟ ꯇꯧꯔꯛꯁꯅꯣꯕꯀꯣ꯫ ꯑꯩ ꯑꯗꯨꯝ ꯃꯥꯒ ꯄꯥꯎ ꯐꯥꯎꯅꯔꯒ ꯑꯩꯅ ꯑꯗꯨꯝ ꯇ꯭ꯔꯥꯟꯁꯦꯛꯁꯟ ꯇꯧꯔꯛꯀꯦꯕ꯫ ꯑꯗꯨꯒꯤꯗꯤ ꯀꯩꯝ ꯈꯜꯂꯨꯅꯣꯕ꯫ ꯅꯪ ꯄꯣꯠꯇꯨꯗ ꯅꯪꯅ ꯁꯤꯗ ꯔꯤꯁꯤꯞ ꯇꯧꯑꯣꯕ꯫ ꯔꯤꯁꯤꯞ ꯇꯧꯕ꯭ꯔꯣ? ꯄꯦꯃꯦꯟꯗꯣ ꯅꯪꯅ ꯇꯧꯔꯛꯀꯦꯕ ꯑꯩ ꯑꯥꯗꯒꯤ꯫ ꯍꯣꯏ, ꯄꯣꯠꯇꯣ ꯑꯣꯛꯁꯤꯃꯤꯇꯔꯒ ꯁꯤꯒꯤ ꯐꯣꯟ ꯀꯣꯕꯔꯗꯨꯒꯅꯦꯕ꯫ ꯅꯪꯒꯤ ꯐꯣꯟ ꯀꯣꯕꯔꯗꯨꯒ꯫ ꯑꯗꯨꯗꯤ ꯋꯥꯠꯂꯤ꯫ ꯄꯨꯟꯅ ꯄꯣꯠ ꯃꯔꯤꯅꯦꯕ ꯍꯧꯖꯤꯛ ꯂꯥꯛꯇꯣꯏꯁꯦ꯫ ꯑꯩꯒꯤ ꯄꯣꯠ ꯑꯅꯤ ꯑꯃꯒ꯫ ꯌꯥꯔꯦꯀꯣ꯫ ꯑꯗꯨꯗꯤ ꯑꯩꯈꯣꯏ ꯕꯥꯗ ꯁꯤꯟꯅꯔꯝꯃꯤꯅꯤꯀꯣ꯫ ꯄꯣꯠꯇꯣ ꯃꯥꯅ ꯔꯤꯁꯤꯞ ꯇꯧꯕꯤꯔꯣ, ꯑꯗꯨꯒ ꯄꯦꯃꯦꯟꯗꯨꯗꯤ ꯑꯩꯅ ꯑꯗꯨꯝ ꯉꯁꯥꯏꯒꯤ ꯃꯣꯏꯒꯤ ꯑꯦꯃꯥꯖꯣꯟ ꯄꯦꯗꯒꯤ ꯇꯧꯔꯛꯇꯣꯏꯅꯦꯕ ꯇ꯭ꯔꯥꯟꯁꯦꯛꯁꯟ꯫ ꯑꯗꯨꯒꯤ꯫ ꯕꯥꯏ ꯕꯥꯏ꯫ ꯍꯣꯔꯦꯟ ꯀꯣꯟꯅ ꯎꯞꯄꯒꯦ꯫ ꯎꯞꯄꯨꯗꯅ ꯑꯃꯨꯛ꯫ ꯐꯖꯗ꯭ꯔꯣ ꯗ꯭ꯔꯦꯁꯁꯤꯒ ꯁ꯭ꯄꯦꯛꯁꯤꯒ? ꯑꯗꯨꯅꯦ, ꯌꯥꯝ ꯌꯥꯝ ꯂꯦꯝꯕꯅꯤꯅꯦ꯫ ꯌꯨꯝꯗ ꯌꯧꯔꯛꯑꯦ꯫ ꯑꯗꯨꯒ ꯑꯦꯃꯥꯖꯣꯟꯒꯤꯗꯨꯁꯨ ꯂꯥꯛꯑꯝꯗ꯭ꯔꯤꯕꯀꯣ꯫ ꯑꯩꯅ ꯅꯪꯒꯅꯤ, ꯅꯪꯉꯦ, ꯅꯪꯒꯅꯤ ꯅꯠꯇꯦ꯫ ꯁꯤꯅꯁꯨ ꯐꯔꯕ꯫ ꯍꯣꯔꯦꯟ ꯑꯩꯈꯣꯏ ꯕꯥꯅ ꯇꯧꯕꯕꯨꯗꯤ ꯑꯩꯒ ꯇꯧꯅꯕꯅ ꯍꯦꯟꯅ ꯐꯔꯦꯕꯀꯣ꯫ ꯈꯨꯠꯁꯤꯗ ꯌꯦꯞꯄꯒ ꯇꯧꯒꯗꯕꯅꯤꯗ꯫ ꯄꯜꯁ ꯑꯣꯛꯁꯤꯃꯤꯇꯔ ꯈꯛꯇꯪ ꯄꯣꯔꯛꯑꯦꯕꯀꯣ꯫ ꯑꯩ ꯄꯣꯠ ꯃꯁꯤ ꯄꯨꯟꯅ ꯃꯔꯤ ꯌꯧꯔꯛꯀꯗꯕꯅꯦꯕ꯫ ꯁꯤ ꯊꯥꯔꯒ ꯃꯔꯤ, ꯑꯍꯨꯝ ꯑꯃꯗꯨꯅ ꯄꯦꯀꯦꯠ ꯑꯃꯗ ꯌꯥꯎꯔꯦ, ꯗꯤꯂꯤꯚꯔꯤ ꯇꯧꯔꯛꯇ꯭ꯔꯦ꯫ ꯄꯦꯀꯦꯠ ꯑꯃꯗ ꯌꯥꯎꯍꯧꯔꯦꯅ꯫ ꯑꯩꯗꯤ ꯉꯁꯤ ꯇꯧꯔꯛꯀꯗ꯭ꯔꯅ ꯈꯟꯕꯅꯦꯕ꯫ ꯁꯤꯒ ꯆꯞ ꯃꯥꯟꯅꯅ ꯃꯣꯏ 7:30, ꯄꯨꯡ 7 ꯃꯤꯅꯤꯠ 15, 7:30 ꯃꯅꯨꯡꯗ ꯑꯦꯔꯥꯏꯞ ꯇꯧꯔꯦꯅ ꯑꯩꯉꯣꯟꯗ ꯃꯦꯁꯦꯖ ꯂꯥꯛꯏꯅꯦꯕ꯫ ꯑꯗꯒꯤ ꯐꯣꯟ ꯇꯧꯅꯔꯀꯥꯟꯗ ꯁꯤ ꯈꯤꯇꯪ ꯄꯣꯔꯛꯑꯦ, ꯑꯇꯩꯗꯣ ꯄꯦꯀꯦꯠ ꯀꯥꯏꯍꯧꯗ꯭ꯔꯤ, ꯃꯣꯏ ꯑꯣꯐꯤꯁ ꯅꯨꯡ ꯍꯣꯡꯕ ꯈꯣꯠꯄꯒ ꯀꯩ ꯀꯩꯅꯣ ꯈꯔ ꯉꯥꯡꯉꯦ꯫ ꯃꯇꯝ ꯆꯥ ꯆꯥꯅ ꯌꯧꯕꯤꯔꯗꯤ, ꯄꯣꯠꯇꯨꯅ ꯂꯝꯕꯤꯗ ꯂꯩꯔꯒꯗꯤ ꯐꯩꯗꯅꯀꯣ, ꯂꯝꯕꯤꯗ ꯂꯩꯇꯦꯕ꯫ ꯁꯤꯗ ꯌꯧꯔꯛꯄꯁꯤꯗ ꯍꯣꯜ ꯇꯧꯁꯤꯜꯂꯒ ꯊꯝꯕꯗꯤ ꯅꯨꯡꯉꯥꯏꯇꯦꯗꯅ ꯀꯣ꯫ ꯀꯩꯒꯤꯅꯣꯗ ꯑꯔꯨꯕ ꯄꯣꯠ ꯊꯨꯅ ꯃꯤꯗꯨꯅ ꯗꯤꯂꯤꯚꯔꯤ ꯄꯥꯝꯕ ꯄꯣꯠ ꯑꯣꯏꯔꯒꯗꯤ ꯐꯩꯗꯅꯀꯣ, ꯑꯗꯨꯒꯤ ꯋꯥꯅꯤꯗ꯫ ꯍꯥ? ꯑꯩꯒꯤ ꯃꯦꯃꯣꯔꯤ ꯀꯥꯔꯗ ꯀꯩꯀꯥꯅꯦ꯫ ꯃꯣꯏꯁꯦ ꯕꯦꯇ꯭ꯔꯤꯁꯨ ꯍꯥꯞꯄꯛꯏꯌꯦ ꯃꯣꯏꯁꯦ꯫ ꯕꯦꯇ꯭ꯔꯤ ꯃꯆꯥ ꯑꯅꯤ ꯑꯃ ꯍꯥꯞꯄꯛꯏ ꯀꯣ꯫ Then this is the pulse oximeter. ꯀꯃꯥꯏ ꯍꯥꯞꯀꯦ? ꯑꯝꯇ ꯌꯦꯡꯒꯦꯀꯣ, ꯑꯩ ꯑꯝꯇ ꯇ꯭ꯔꯥꯏ ꯇꯧꯒꯦ꯫ ꯑꯩ ꯇ꯭ꯔꯥꯏ ꯇꯧꯒꯦ꯫ ꯍꯥ? ꯁꯤꯗꯤ ꯑꯃ ꯍꯥꯔꯠ꯫ ꯁꯤ ꯂꯩꯔꯦꯀꯣ, ꯑꯩꯒꯤ ꯑꯣꯛꯁꯤꯖꯦꯟ ꯂꯦꯚꯦꯜꯁꯦ 92, ꯑꯗꯨꯒ ꯄꯜꯁꯅ 80 ꯂꯩꯌꯦ꯫ ꯌꯥꯔꯦ꯫ ꯌꯥꯔꯦ, ꯇꯧꯔꯣ꯫ ꯀꯃꯥꯏꯅ? ꯑꯩꯁꯨ ꯇꯧꯒꯦ꯫ ꯁꯥꯔꯚꯤꯁꯀꯤ ꯑꯗꯨꯗ ꯁꯣꯃꯥꯗꯅ ꯑꯩ ꯍꯣꯠꯅꯕ ꯑꯉꯥꯡ ꯃꯌꯥꯝꯁꯤꯁꯨ ꯍꯧꯖꯤꯛꯅ ꯀꯛꯆꯤꯡ ꯃꯆꯥꯅꯤ꯫ ꯄ꯭ꯂꯥꯏꯒ ꯁꯤꯒꯤ ꯃꯤꯡꯖꯦꯜꯒ ꯑꯩꯅ ꯂꯧꯔꯤꯁꯦ ꯍꯣꯜꯁꯦꯜꯗꯒꯤ꯫ ꯅꯍꯥꯟ ꯕꯥꯕꯨꯡꯒꯤꯗ ꯂꯧꯔꯤꯁꯦ ꯍꯣꯜꯁꯦꯜꯗ ꯂꯨꯄꯥ 100ꯒ ꯀꯌꯥ, ꯂꯨꯄꯥ ꯐꯅꯌꯥꯝ ꯑꯣꯏꯗꯅ ꯂꯧꯔꯤꯅꯤ꯫ ꯑꯗꯨꯒꯤ ꯃꯅꯥꯎꯅꯨꯄꯥ ꯁꯣꯃꯥꯟꯗꯅ ꯍꯦꯛ ꯇꯤꯗꯤꯝ ꯁꯥꯔꯚꯤꯁ ꯑꯣꯏꯌꯦ꯫ ꯃꯤꯗ ꯁꯣꯃꯥꯅꯟꯗꯅ ꯍꯥꯔꯗꯋꯦꯌꯔ ꯃꯆꯥ ꯑꯃ ꯐꯝꯃꯤꯕ ꯃꯌꯥꯝ꯫ ꯑꯗꯨꯗ ꯑꯩꯅ ꯀꯥ ꯑꯃ ꯂꯩꯔꯛꯄꯅꯦ꯫ ꯑꯗꯨ ꯂꯩꯔꯒ ꯑꯩꯅ ꯑꯩꯈꯣꯏ ꯃꯥꯂꯝ ꯄꯥꯕꯨꯡ ꯃꯥꯟꯕ꯭ꯔꯥꯅ ꯈꯜꯂꯤ, ꯌꯨꯇꯨꯕꯇ ꯑꯉꯥꯡꯁꯤꯡꯁꯤ ꯌꯦꯡꯉꯦ ꯑꯩꯗꯤ꯫ ꯑꯃ ꯏꯆꯥꯅꯨꯄꯥ ꯇꯔꯃꯦꯟ, ꯅꯪ ꯁꯕꯁꯀ꯭ꯔꯥꯏꯕ ꯇꯧꯕꯤꯗ꯭ꯔꯕ? ꯇꯧꯕꯤꯗ꯭ꯔꯕ? ꯇꯧꯈ꯭ꯔꯕꯅꯤꯀꯣ꯫ ꯏꯆꯥꯅꯨꯄꯥꯅ ꯇꯧꯕꯅꯤ꯫ ꯁꯤꯗꯀꯣ꯫ ꯑꯩꯈꯣꯏꯒꯤ ꯑꯦꯒ꯭ꯔꯤꯕꯦꯗꯁꯨ ꯑꯉꯥꯡ ꯑꯃ ꯀꯩꯁꯥꯝꯄꯥꯠꯇꯒꯤ ꯄꯀꯥꯟ ꯑꯃ ꯌꯥꯎꯋꯦꯕ꯫ ꯄꯥꯕꯨꯡ ꯏꯟꯖꯥꯡ ꯑꯍꯥꯎ ꯑꯍꯥꯎꯕ ꯆꯥ ꯂꯩꯔꯦꯀꯣ꯫ ꯑꯩ ꯈꯪꯗꯦ, ꯑꯩ ꯑꯉꯥꯡꯁꯤꯡ ꯆꯥꯕꯅꯦ, ꯑꯩꯗꯤ ꯈꯪꯗꯦꯀꯣ꯫ ꯑꯩꯈꯣꯏꯁꯨ ꯑꯩ ꯅꯪ ꯌꯦꯡꯉꯤꯕ꯭ꯔꯣ? ꯑꯩ ꯌꯦꯡꯉꯤ꯫ ꯑꯗꯨ ꯐꯔꯦ, ꯐꯔꯦ, ꯐꯔꯦ꯫ ꯑꯦꯒ꯭ꯔꯤꯚꯦꯠ ꯍꯥꯏꯁꯦ ꯀꯩꯅꯣ? ꯑꯦꯒ꯭ꯔꯤꯒ ꯚꯦꯇꯤꯅꯔꯤꯒꯤ ꯚꯦꯇꯤꯅꯔꯤ ꯄꯣꯠ ꯌꯣꯟꯕ ꯍꯥꯏꯇꯥꯔꯦ꯫ ꯀꯗꯥꯏꯗ? ꯍꯦꯛ ꯂꯧꯕꯗꯣ ꯏꯕꯥꯅꯤꯅ ꯑꯩꯈꯣꯏ ꯗꯤꯅ ꯍꯥꯏꯔꯀꯥꯟꯗ ꯋꯥꯍꯩ ꯂꯩꯀꯥꯏꯒꯤ ꯂꯧꯕꯗꯣ꯫ ꯒꯥꯔꯤꯗ ꯅꯞꯄꯒ ꯑꯗꯨꯁꯨ ꯂꯩꯕꯗꯣ꯫ ꯑꯦꯒ꯭ꯔꯤꯒꯤꯁꯨ ꯌꯣꯟꯕ꯭ꯔꯣ? ꯑꯣ, ꯑꯦꯒ꯭ꯔꯤꯚꯦꯠ ꯍꯥꯏꯗꯣ꯫ ꯃꯃꯤꯡ ꯑꯦꯒ꯭ꯔꯤꯚꯦꯠ, ꯑꯦꯒ꯭ꯔꯤ ꯌꯣꯟꯗꯦ, ꯚꯦꯇꯤꯅꯔꯤ ꯉꯥꯛꯇꯅꯤ꯫ ꯑꯗꯨꯅꯤꯗ꯫ ꯚꯦꯇꯤꯅꯔꯤ ꯉꯥꯛꯇꯅꯤꯗ꯫ ꯑꯦꯒ꯭ꯔꯤꯗꯤ ꯁꯥꯎꯗ ꯑꯩꯈꯣꯏ ꯕꯥꯅ ꯍꯥꯏꯁꯦ ꯉꯁꯥꯏ ꯃꯥꯅ ꯄꯣꯠ ꯂꯩ ꯆꯠꯄ ꯀꯥꯟꯗ ꯁꯕꯁꯀ꯭ꯔꯥꯏꯕꯔ ꯊꯦꯡꯅꯩ ꯍꯥꯏꯔꯤꯅꯤꯀꯣ꯫ ꯀꯩꯅꯣꯒꯤ ꯃꯊꯛꯇꯨꯗ꯫ ꯑꯗꯨꯅ ꯃꯈꯥ ꯇꯥꯅꯁꯨ ꯑꯗꯨꯝ ꯌꯦꯡꯕꯤꯀꯣ꯫ ꯉꯁꯥꯏꯒꯤ ꯄꯜꯁ ꯑꯣꯛꯁꯤꯃꯤꯇꯔꯗꯣ ꯑꯩꯈꯣꯏ ꯕꯥꯅ ꯄꯥꯝꯃꯤꯕ ꯀꯣꯟꯇꯦꯛꯁ ꯍꯥꯏꯔꯤꯕ ꯏꯟꯗꯤꯌꯥ ꯕ꯭ꯔꯥꯟꯗꯨꯅ ꯁꯥꯕ ꯑꯣꯏꯔꯝꯗ꯭ꯔꯦꯕ꯫ ꯕꯣꯛꯁꯇꯨꯗ ꯍꯥꯏꯗꯤ ꯃꯦꯅꯨꯐꯦꯛꯆꯔꯒꯤ ꯗꯤꯇꯦꯜꯁ ꯑꯃꯠꯇ ꯌꯥꯎꯔꯝꯗ꯭ꯔꯦꯕꯀꯣ꯫ ꯃꯣꯏꯅ ꯃꯣꯏꯒꯤ ꯗꯤꯇꯦꯜꯁꯇꯗꯤ ꯀꯣꯟꯇꯦꯛꯁꯅ ꯄꯟꯕ꯫ ꯑꯗꯣ ꯔꯤꯇꯔꯟ ꯄꯣꯂꯤꯁꯤ ꯇꯧꯈ꯭ꯔꯦ, ꯍꯌꯦꯡ ꯄꯤꯛꯑꯞ ꯂꯥꯛꯑꯅꯤ ꯄꯣꯠꯇꯣ꯫ ꯑꯩꯅ ꯔꯤꯇꯔꯟ ꯇꯧꯈ꯭ꯔꯕꯅꯤ꯫ ꯃꯣꯏ ꯍꯌꯦꯡ ꯄꯤꯛꯑꯞ ꯂꯥꯛꯑꯅꯦꯕꯀꯣ꯫ ꯑꯗꯣ ꯄꯣꯠꯇꯣ ꯃꯣꯏ ꯀꯩꯗꯧꯕꯩꯅꯦ ꯑꯗꯨꯃꯥꯏꯅ ꯄꯣꯠꯇꯣ ꯑꯗꯨꯝ ꯄꯤꯈ꯭ꯔꯦ꯫ ꯑꯗꯨꯗꯤ ꯃꯣꯏꯒꯤ ꯀꯩꯅꯣꯅ, ꯁꯦꯂꯔꯅ ꯍꯥꯏꯗꯤ ꯖꯨꯠ ꯃꯨꯠ ꯇꯧꯕꯒꯤ ꯇꯥꯏꯞꯇ ꯇꯧꯔꯤꯅꯦꯕꯀꯣ꯫ ꯑꯗꯣ ꯑꯩꯅ ꯔꯤꯇꯔꯟ ꯇꯧꯈ꯭ꯔꯦ, ꯃꯣꯏ ꯍꯌꯦꯡ ꯄꯤꯛꯑꯞ ꯂꯥꯛꯑꯅꯤ꯫ ꯇꯥꯃꯣ ꯗꯥꯟꯁ ꯇꯧꯕꯗꯣ, ꯑꯁ, ꯀꯩꯅꯣꯗꯣ ꯑꯝꯇ ꯄꯥꯏꯔꯒ ꯇꯧꯕꯩ ꯀꯩꯅꯣ, ꯃꯥꯒꯤ ꯀꯩꯅꯣ, ꯗ꯭ꯔꯦꯁꯤꯡꯗꯣ, ꯑꯁ, ꯃꯈꯣꯡꯒ ꯇꯧꯗꯣꯏꯅꯦꯕ꯫ ꯌꯥꯝ ꯍꯩꯈ꯭ꯔꯖꯥꯠꯅꯤ꯫ ꯅꯨꯡꯗꯥꯡꯗꯤ ꯅꯣꯏꯅꯤꯈꯛꯅꯤꯅꯦ ꯆꯥꯛ ꯆꯥꯍꯧꯗꯣꯏꯁꯦ? ꯆꯥꯗ꯭ꯔꯦ꯫ ꯑꯩꯈꯣꯏꯅꯤ ꯈꯛꯇꯅꯤ, ꯀꯩꯅꯣ, ꯑꯔꯩꯕ ꯑꯃ ꯆꯥ꯫ ꯑꯩꯒꯤ ꯆꯥꯅꯤꯡꯕ ꯑꯃ ꯂꯩ, ꯅꯪꯗꯤ ꯈꯪꯗ꯭ꯔꯦ꯫ ꯅꯪ ꯉꯁꯥꯏ ꯍꯥꯏꯗꯨꯔꯣ? ꯃꯣꯔꯣꯛ ꯏꯔꯣꯝꯕꯗꯣ꯫ ꯆꯥꯗꯤ ꯌꯥꯏ, ꯀꯩꯁꯨ ꯀꯥꯏꯗꯦ꯫ ꯇꯦꯅꯧꯉꯥꯟꯕꯤꯒꯁꯨ ꯂꯩꯔꯕꯅꯦ꯫ ꯇꯦꯅꯧꯉꯥꯟꯕꯤꯒ ꯀꯩꯅꯣ ꯇꯧꯔꯒ ꯃꯣꯔꯣꯛ ꯏꯔꯣꯝꯕ꯫ ꯆꯥꯛꯁꯤꯅꯅꯦ, ꯑꯌꯨꯛꯁꯨ ꯐꯖꯅ ꯂꯨꯝꯅ ꯆꯥꯗꯦ, ꯅꯨꯡꯗꯥꯡꯗꯅꯦ ꯂꯨꯝꯅ ꯆꯥꯗꯕꯅꯦ꯫ ꯆꯥꯛ ꯆꯥꯗꯦ, ꯄꯨꯛꯁꯦ꯫ ꯑꯗꯨꯅ ꯇꯨꯝꯕ ꯌꯥꯗꯦ ꯍꯥꯏꯗꯤ ꯅꯨꯡ ꯈꯔ ꯆꯥꯁꯤꯜꯂꯨ꯫ ꯇꯨꯝꯅꯤꯡꯕ ꯐꯥꯎꯔꯒ ꯇꯨꯝꯕ ꯑꯣꯏꯗ꯭ꯔꯦ꯫ ꯄꯨꯡ 12 ꯇꯥꯔꯦ ꯇꯨꯝꯕꯁꯦ꯫ ꯃꯇꯥꯏ ꯃꯇꯥꯏꯅ ꯁꯤ ꯃꯈꯥ ꯑꯗꯩ ꯀꯣꯛꯁꯨ ꯃꯈꯥ ꯑꯣꯜꯂꯗꯤꯅꯦ, ꯑꯣꯜꯂꯒ꯫ ꯃꯈꯥ ꯑꯣꯜꯂꯒ ꯐꯩ ꯃꯇꯨꯝ ꯑꯃ ꯄꯥꯏꯌꯦꯕ꯫ ꯑꯗꯨꯗꯩ ꯄꯥꯏꯔꯒ ꯈꯤꯇꯪ ꯑꯗꯨꯅ ꯈꯔ ꯀꯣꯝꯕ꯫ ꯑꯗꯨꯒ ꯃꯁꯤꯗꯤ ꯃꯤꯀꯞ ꯊꯣꯛꯑꯦ, ꯑꯩꯁꯨ ꯃꯤꯀꯞ ꯊꯣꯛꯑꯦ, ꯄꯪꯇꯧ ꯊꯣꯛꯑꯦ, ꯄꯨꯡ 3ꯗ ꯃꯤꯀꯞ ꯊꯣꯛꯑꯦ꯫ ꯑꯩ ꯁꯨꯡꯇꯨꯝ ꯇꯨꯝꯗꯦ꯫ ꯐꯦꯟ ꯃꯈꯣꯟꯗꯣ, ꯑꯩꯗꯤ ꯐꯦꯟ ꯃꯨꯡ ꯃꯨꯡ ꯇꯧꯕꯁꯦ, ꯑꯩ ꯁꯨꯡꯍꯩ ꯍꯩꯅꯗꯦ, ꯃꯥꯒꯤ ꯀꯦꯕꯅꯗꯤ ꯇꯨꯝꯕ ꯌꯥꯗꯦ ꯍꯥꯏꯕ꯫ ꯍꯌꯦꯡꯗꯤ ꯁꯤ ꯑꯉꯥꯡ ꯀꯔꯤ ꯀꯧꯏ? ꯍꯧꯖꯤꯛ ꯑꯩꯈꯣꯏ ꯃꯥꯒ ꯑꯩꯈꯣꯏ ꯕꯥꯒꯗꯪ ꯆꯥꯍꯧꯔꯅꯤ ꯍꯥꯏꯗꯣ, ꯉꯁꯥꯏ ꯑꯌꯨꯛ ꯑꯩꯈꯣꯏ ꯃꯥꯃ, ꯑꯩꯈꯣꯏ ꯅꯦꯅꯦꯇꯣꯟꯗꯣ, ꯃꯣꯏꯅ ꯐꯣꯟ ꯇꯧꯔꯝꯃꯦꯕ, ꯃꯣꯏꯗ ꯑꯣꯏꯅ ꯆꯥꯛ ꯆꯥꯔꯁꯤ, ꯉꯥꯅꯨ ꯆꯥꯁꯤ ꯂꯥꯛꯑꯣꯅ꯫ ꯑꯗꯨꯒꯤ ꯑꯩꯈꯣꯏ ꯃꯌꯥꯝ ꯄꯨꯂꯞ ꯆꯠꯂꯨꯗꯕꯀꯣ, ꯑꯗꯨꯅꯅꯦ ꯑꯩꯈꯣꯏ ꯃꯥꯒ ꯑꯩꯈꯣꯏ ꯕꯥꯒꯗꯪ ꯆꯥꯍꯧꯔꯅꯤꯅ ꯍꯥꯏꯔꯤꯗꯣ꯫ ꯌꯦꯁ, ꯃꯗꯨ ꯆꯨꯝꯃꯦ꯫ ꯑꯩꯒꯤ ꯕ꯭ꯂꯣꯛ ꯅꯝꯕꯗ ꯌꯥꯔꯣꯏꯗꯣꯏꯅꯤ꯫ ꯑꯗꯨꯅ ꯁꯤ ꯐꯖꯅ ꯈꯥꯖꯤꯜꯂꯒ ꯇꯧ ꯂꯩꯔꯝꯃꯦ꯫ ꯅꯪ ꯕ꯭ꯂꯣꯛꯇꯨꯗ, ꯅꯪꯒꯤ ꯕ꯭ꯂꯣꯛꯇꯨꯗ, ꯁꯁꯤꯕꯂꯥ, ꯃꯥꯏ ꯕ꯭ꯂꯣꯛꯁꯤꯗ ꯁꯨꯝꯕ ꯁꯨꯝ ꯇꯧꯕꯁꯤꯗ ꯁꯨꯝꯕ ꯃꯇꯥꯡꯗꯗꯤꯀꯣ, ꯃꯥꯏ ꯃꯅꯤ ꯑꯁꯤꯡ ꯈꯛꯇꯔꯥ ꯍꯥꯏ꯫ ꯌꯧꯔꯦ ꯑꯩꯈꯣꯏ ꯅꯦꯇꯣꯟ ꯍꯣꯏꯗꯀꯣ꯫ ꯁꯤꯗ ꯊꯣꯡꯗꯨꯒꯤ ꯇꯧ ꯂꯩꯔꯝꯃꯤꯗꯨꯅꯤ ꯍꯧꯖꯤꯛ ꯑꯩꯈꯣꯏ ꯅꯥꯎꯅ ꯄꯨꯖꯥꯔꯤ꯫ ꯉꯥꯅꯨꯅꯤ꯫ ꯀꯟꯅ ꯊꯧꯑꯣ꯫ ꯑꯩ ꯍꯥꯏꯒꯦ꯫ ꯍꯥꯎꯗꯔꯅꯤ꯫ ꯑꯗꯩꯗꯤ ꯆꯔꯛ꯫ ꯈꯥꯡꯁꯦ ꯀꯦꯖꯤ 15ꯒꯤ ꯈꯥꯡꯅꯦꯕꯀꯣ꯫ ꯑꯗꯨꯒ ꯃꯅꯨꯡꯗ ꯌꯥꯎꯔꯤꯁꯤꯅ ꯉꯥꯅꯨ ꯑꯍꯨꯝꯅꯤ꯫ ꯈꯥꯡꯁꯤꯅ ꯌꯥꯝ ꯆꯥꯎꯃꯟꯈꯤꯗꯅ ꯇꯧꯔꯤꯅꯤ꯫ ꯊꯣꯏꯕꯤ꯫ ꯑꯂꯨ, ꯑꯂꯨ, ꯑꯂꯨ꯫ ꯑꯩꯈꯣꯏ ꯁꯤꯁꯤꯅ ꯂꯣꯂꯟꯅ ꯉꯥꯅꯨ ꯆꯥꯗꯕ ꯄꯥꯔꯇꯤꯒꯤꯀꯣ, ꯑꯩ ꯅꯨꯄꯤꯒ ꯏꯅꯥꯎꯄꯤꯒꯒꯤ ꯌꯦꯟ ꯉꯧꯗꯨꯒꯤ ꯇꯧꯔꯤꯕ꯫ ꯑꯩꯈꯣꯏꯗꯤ ꯍꯣꯔꯦꯟ ꯌꯦꯟꯁꯨ ꯆꯥꯅꯤꯌꯦ꯫ ꯏꯆꯥꯅꯨꯄꯥꯅ ꯑꯩꯈꯣꯏ ꯂꯥꯏꯔꯤꯛ ꯁꯨꯝꯕꯗꯤ ꯏꯟꯗꯤꯌꯥꯅ ꯅꯪ ꯍꯦꯟꯅ ꯌꯥꯕ꯭ꯔꯣ? ꯁꯤꯅ ꯃꯥ ꯉꯁꯥꯏ ꯍꯥꯟꯅ ꯆꯥꯏꯗꯣ ꯃꯝꯃꯤ, ꯑꯗꯒꯤ ꯃꯥꯅꯦ, ꯁꯤꯅ ꯐꯔꯦ꯫ ꯀꯨꯏꯔꯝꯅꯦ ꯑꯩꯅ ꯂꯩꯔ ꯂꯩꯕ, ꯅꯣꯏ ꯅꯨꯄꯥ ꯑꯅꯤ ꯂꯩꯕꯨ ꯁꯨꯄꯥ ꯍꯦꯛ ꯄꯥꯟꯗꯦ꯫ ꯃꯥꯅ ꯑꯩꯅꯅꯦ, ꯁꯤ ꯃꯆꯤꯟ ꯑꯍꯨꯝ ꯄꯥꯜꯂꯤꯁꯦ ꯑꯃ ꯊꯥꯗꯣꯛꯀꯦ꯫ ꯏꯟꯖꯤꯅꯤꯌꯥꯔꯗꯅꯤꯅꯦ ꯅꯪꯅ ꯍꯥꯏꯗꯣ꯫ ꯑꯩ ꯏꯟꯖꯤꯅꯤꯌꯥꯔꯅꯤ꯫ ꯁꯤꯗ ꯃꯩ ꯊꯥꯜꯂꯝꯕꯁꯤꯅ ꯈꯔ ꯕ꯭ꯂꯣꯛ ꯇꯧꯕ ꯌꯥꯏꯅꯤꯀꯣ, ꯅꯠꯇ꯭ꯔꯗꯤ ꯀꯩꯅꯣ ꯇꯧꯗꯅ ꯇꯧꯒꯗꯕ꯫ ꯍꯤꯟꯖꯥꯡꯗꯤ ꯂꯣꯏꯁꯤꯜꯂꯛꯇꯣꯔꯦ꯫ ꯄꯨꯡꯈꯥꯏꯃꯨꯛ ꯂꯩꯔꯗꯤ ꯆꯥ ꯌꯥꯔꯅꯤ꯫ ꯑꯩꯈꯣꯏ ꯃꯤ ꯂꯣꯏꯅꯃꯛ ꯁꯨꯔꯦꯀꯣ꯫ ꯂꯣꯏꯅꯃꯛ ꯂꯥꯛꯑꯦ, ꯑꯩꯈꯣꯏ ꯀꯀꯥ ꯍꯣꯏ, ꯑꯗꯒꯤ ꯏꯅꯥꯎꯄꯥ ꯔꯥꯍꯨꯜ ꯃꯌꯥꯝ꯫ ꯑꯗꯨꯅ ꯁꯤ ꯉꯥꯏꯍꯥꯛ ꯂꯩꯔꯗꯤ ꯆꯥꯕ ꯌꯥꯔꯅꯤ꯫ ꯑꯗꯨꯒꯤ ꯈꯨꯍꯥꯎꯗꯣ, ꯔꯥꯍꯨꯜ꯫ ꯁꯨꯃꯥꯡꯗ ꯄꯥꯝꯕ ꯉꯥꯅꯨꯗꯨꯗꯤ ꯑꯣꯏ ꯀꯩꯅꯣ꯫ ꯍꯥꯏꯁꯦ, ꯃꯥ ꯌꯥꯏꯁꯦ꯫ ꯉꯥꯅꯨ ꯐꯖꯕ ꯆꯥꯕ ꯋꯥꯅꯤ, ꯆꯥꯅꯤꯡꯕꯩꯅꯦ꯫ ꯑꯩ ꯁꯤ ꯅꯠꯇꯦ꯫ ꯃꯌꯥꯝ ꯐꯝꯃꯤꯟꯅꯔꯁꯤ ꯂꯥꯛꯑꯣ꯫ ꯅꯣꯏꯅ ꯆꯐꯨ ꯄꯨꯊꯣꯔꯛꯏꯁꯦ ꯑꯩ ꯍꯤꯟꯗꯤ ꯈꯥꯕ꯫ ꯂꯣꯏ ꯆꯥꯃꯤꯟꯅꯔꯦ꯫ ꯑꯗꯨ ꯀꯩ ꯆꯥꯗꯣꯔꯕꯣ? ꯎꯗ꯭ꯔꯦ, ꯎ ꯃꯣꯔꯣꯛꯁꯦ꯫ ꯀꯔꯤ ꯅꯪꯒꯤ ꯃꯥꯛꯁꯇꯤ ꯂꯧꯗꯤ ꯂꯧꯊꯣꯛꯇꯅ? ꯁꯤ ꯂꯩꯔꯦꯀꯣ ꯉꯥꯅꯨ꯫ ꯑꯩꯗꯤ ꯃꯍꯤꯒ ꯑꯂꯨꯒ꯫ ꯃꯌꯥꯝ ꯆꯥꯕ ꯍꯧꯅꯈ꯭ꯔꯦ꯫ ꯌꯥꯔꯦ, ꯑꯂꯨ ꯍꯥꯞꯄꯛꯑꯣ꯫ ꯑꯂꯨ꯫ ꯁꯥꯕ ꯃꯣꯔꯣꯛ ꯏꯕꯨꯡꯉꯣ꯫ ꯌꯦꯁ꯫ ꯑꯃꯅ ꯌꯦꯠ, ꯑꯃꯅ ꯑꯣꯏ꯫ ꯆꯦ, ꯁꯤꯅ ꯅꯦꯇꯣꯟꯒꯤꯗꯨꯅꯤꯀꯣ? ꯌꯥꯅꯤ꯫ ꯑꯥꯗ ꯈꯥꯏꯗꯣꯛꯄꯕꯨꯗꯤ ꯂꯩ, ꯌꯥꯔꯗꯤ ꯑꯗꯨꯗ ꯈꯔ ꯃꯥ ꯇꯧꯍꯧꯔꯗꯤ꯫ ꯂꯩꯇ꯭ꯔꯒꯗꯤ ꯀꯥꯟꯅꯔꯅꯤ ꯍꯥꯏꯒꯦ ꯇꯧꯕꯅꯤ꯫ ꯑꯗꯨ ꯏꯆꯥꯅꯨꯄꯥ ꯃꯤ ꯆꯍꯤ 7ꯃꯨꯛ ꯂꯩꯕ꯭ꯔꯥ ꯆꯥꯒꯦ? ꯆꯍꯤ 8 ꯂꯩ꯫ ꯌꯥꯝ ꯐꯖꯅ ꯍꯥꯎꯔꯦ ꯉꯥꯅꯨꯁꯦ, ꯃꯣꯔꯣꯛ ꯈꯔ ꯈꯔ ꯁꯥꯏ ꯁꯥꯏ ꯇꯧꯔꯒꯕꯀꯣ꯫ ꯑꯗꯨꯒ ꯂꯣꯏꯔꯛꯑꯅꯤ꯫ ꯑꯗꯨꯒꯅꯦ ꯀꯩꯅꯣꯁꯦ, ꯑꯩꯅ ꯏꯟꯁꯥꯡ ꯑꯗꯨꯅ ꯂꯩꯕ ꯉꯝꯕꯒꯤ ꯀꯦꯄꯥꯗ ꯂꯩꯕꯗꯣ ꯑꯗꯨ ꯈꯛꯇꯪ ꯌꯦꯡꯉꯣ꯫ ꯌꯦꯡꯕꯗꯤ ꯈꯪꯖꯗꯕ, ꯈꯪꯖꯤꯟꯕ ꯐꯕ, ꯋꯥꯔꯤ ꯁꯥꯕ ꯈꯣꯠꯄ꯫ ꯀꯅꯥ ꯁꯤꯔꯣ? ꯆꯞ ꯆꯥꯕꯅꯦ, ꯆꯞ ꯆꯥꯕꯅꯦ꯫ ꯆꯥꯎ, ꯆꯥꯎ, ꯆꯥꯎ꯫ ꯁꯥꯗꯣ ꯆꯥꯎ, ꯆꯞ ꯆꯞ ꯆꯥꯏ꯫ ꯄꯣꯠꯅꯕ ꯁꯥꯏꯁꯦ ꯃꯇꯝ ꯆꯪꯉꯦ꯫ ꯃꯥ ꯆꯥꯔꯦ꯫ ꯌꯥꯗꯗꯤ ꯈꯨꯠ ꯂꯣꯏ ꯃꯈꯪ꯫ ꯑꯩꯈꯣꯏ ꯖꯥꯏꯁꯤꯅ ꯑꯩꯈꯣꯏꯅ ꯑꯉꯥꯡ ꯆꯥꯛ ꯏꯜꯂꯤꯉꯩꯗ ꯃꯥ ꯄꯤꯖꯕ ꯍꯧꯔꯝꯃꯅꯤ, ꯑꯗꯨꯒ ꯑꯩꯒ ꯂꯤꯅꯥꯒ ꯑꯃꯨꯛ ꯆꯥ ꯈꯠꯄ꯫ ꯑꯩ ꯇꯣꯛꯄ ꯀꯥꯟꯗ ꯆꯥꯛ ꯆꯥꯔꯝ ꯂꯣꯏꯗꯣꯏꯕ꯫ ꯑꯗꯨ ꯍꯌꯦꯡ ꯍꯣꯁꯇꯦꯜꯗꯒ ꯂꯩꯔꯗꯤ ꯄꯤꯔꯤꯅꯦ ꯅꯪꯒꯤꯗꯣ꯫ ꯂꯩꯍꯧꯔꯦ ꯑꯗꯨꯝ ꯅꯪ ꯄ꯭ꯂꯦꯠ ꯑꯃꯒ ꯑꯗꯨꯝ꯫ ꯇꯨꯝꯕꯗꯤ ꯀꯩꯅꯣꯗ ꯇꯦꯔꯤꯅꯥ ꯍꯣꯏꯗ ꯇꯨꯝꯗꯣꯏꯔꯥ? ꯉꯥ ꯃꯃꯤꯡꯗꯣ ꯍꯪꯉꯨ꯫ ꯑꯦꯔꯥ, ꯈꯪꯉꯤꯗ ꯅꯪꯁꯨ꯫ ꯌꯥꯔꯦ, ꯑꯝꯇ ꯋꯥ ꯉꯥꯡꯉꯅꯨ, ꯕ꯭ꯂꯣꯛ ꯂꯣꯏ ꯂꯣꯏꯁꯟꯒꯦ꯫ ꯑꯩꯈꯣꯏꯒꯤ ꯏꯃꯥꯟꯅꯕ ꯑꯃ ꯂꯩ ꯑꯥꯗ, ꯀꯣꯂꯦꯖꯁꯤ ꯇꯝꯕ ꯍꯥꯏꯇꯥꯔꯦ꯫ ꯑꯗꯨꯗ ꯏꯃꯥꯟꯅꯕ ꯑꯃ ꯆꯪꯉꯛꯄ ꯍꯥꯏꯇꯥꯔꯦ, ꯃꯥꯅ ꯖꯨꯅꯤꯌꯔ ꯑꯣꯏꯗꯧꯕ꯫ ꯑꯗ ꯑꯩꯈꯣꯏꯅꯒ, ꯑꯩꯈꯣꯏꯗꯤ ꯆꯤꯡ ꯃꯔꯛꯇ ꯀꯩꯅꯣꯝ ꯄꯥꯏꯔꯤꯁꯤ ꯌꯦꯡꯉꯨꯅꯦ꯫ ꯇ꯭ꯔꯦꯀꯤꯡ ꯀꯩꯀꯩ ꯆꯠꯄꯗꯣ, ꯁꯤ ꯎꯁꯤ ꯀꯩ ꯃꯤꯡ ꯀꯧꯒꯦ ꯍꯥꯏꯔꯒ ꯍꯥꯏꯖꯤꯟꯕ ꯍꯥꯏꯇꯥꯔꯦ꯫ ꯑꯩꯈꯣꯏꯁꯨ ꯈꯪꯗꯕꯅꯤꯅ ꯑꯗꯨꯝ ꯍꯣꯏ ꯍꯣꯏ ꯇꯧꯔ ꯇꯥꯔꯦꯗ꯫ ꯃꯗꯨ ꯏꯃꯥꯟꯅꯕ ꯃꯣꯏ ꯖꯨꯅꯤꯌꯔ ꯑꯣꯏꯅ ꯃꯥ ꯆꯪꯉꯀꯥꯟꯗ, ꯃꯥꯅ ꯍꯥꯏꯕ ꯀꯥꯟꯗ ꯑꯗꯨꯝ ꯁꯦꯔꯥꯟ ꯇꯨꯔꯥꯟ ꯑꯗꯨꯝ ꯂꯥꯟ ꯂꯩꯔꯝꯕꯅꯦꯕ꯫ ꯃꯃꯤꯡ ꯍꯥꯏꯐꯦꯠ ꯃꯥꯟꯅꯕ ꯍꯥꯏꯇꯥꯔꯦ, ꯑꯩꯈꯣꯏꯗꯤ ꯈꯪꯗꯕ ꯇꯧꯋꯦꯅ꯫ ꯑꯗꯨ ꯃꯈꯣꯡ ꯑꯅꯤꯅꯤꯀꯣ ꯑꯩꯅ ꯆꯤꯛꯇꯣꯏꯁꯦ꯫ ꯁꯤ ꯄꯨꯔꯥ ꯃꯌꯥꯡ ꯀꯪꯕ ꯀꯩꯅꯣ ꯑꯣꯏꯔ ꯃꯥꯜꯂꯦ, ꯉꯥꯅꯨ꯫ ꯑꯅꯤꯅꯗꯤ ꯂꯣꯏꯔꯕ꯫ ꯃꯌꯥꯝꯁꯦ ꯐꯖꯅ ꯐꯨꯖꯤꯟꯅꯈ꯭ꯔꯦ꯫ ꯈꯥꯡꯁꯤ ꯌꯥꯎꯔꯝꯗ꯭ꯔꯦ꯫ ꯃꯔꯨꯝ ꯑꯩ ꯁꯤꯁꯤꯅ ꯑꯀꯣꯟꯕ ꯄꯥꯔꯇꯤꯅꯤꯀꯣ, ꯅꯨꯄꯤꯒꯤ꯫ ꯑꯗꯨꯝ ꯃꯤꯛꯁꯅꯤ, ꯑꯃꯅ ꯌꯦꯟ ꯆꯥꯗ꯭ꯔꯦ, ꯒ꯭ꯔꯤꯟꯁꯤꯅ ꯉꯥꯅꯨꯁꯨ ꯆꯥꯗ꯭ꯔꯦ, ꯃꯌꯥꯏꯁꯤꯅ ꯉꯥꯅꯨꯒ ꯌꯦꯟꯒ, ꯁꯣꯝꯒꯤ ꯑꯅꯤꯁꯤꯅ ꯌꯦꯟ ꯉꯥꯛꯇ꯫ ꯁꯤꯅ ꯂꯥꯁ ꯀ꯭ꯔꯣꯞꯄꯤꯡ꯫ ꯑꯗꯨꯅ ꯐꯅꯌꯥꯝ ꯆꯥꯁꯟꯈ꯭ꯔꯦꯀꯣ, ꯆꯥꯕ ꯌꯥꯕ꯫ ꯑꯗꯣ ꯉꯁꯤꯒꯤ ꯕ꯭ꯂꯣꯒꯁꯤꯗꯤ ꯃꯇꯥꯡꯁꯤꯗ ꯂꯣꯏꯁꯤꯟꯖꯔꯒꯦ꯫ ꯍꯌꯦꯡꯒꯤ ꯕ꯭ꯂꯣꯒꯇ ꯑꯃꯨꯛ ꯊꯦꯡꯅꯔꯁꯤ꯫ ꯅꯨꯡꯁꯤ ꯆꯥꯟꯅ ꯐꯖꯅ ꯆꯠꯂꯤꯕꯤꯌꯣ꯫ ꯑꯩꯒꯤ ꯕ꯭ꯂꯣꯒꯁꯨ ꯄꯥꯝꯕꯤꯕ ꯊꯣꯛꯂꯒꯗꯤ ꯂꯥꯏꯛ ꯇꯧꯕꯤꯔꯝꯃꯣ, ꯑꯅꯧꯕ ꯚꯤꯌꯨꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯣꯀꯣ꯫ So please be safe and be healthy. Bye bye, good night. ꯇꯨꯝꯃꯝꯗꯥꯏꯔꯣꯁꯦ꯫ Bye bye, good night.